May matala, may matala. Happy birthday, mommy. Harap ko mayamgi. Say ko mommy na. Thank you. Thank you, haye, mommy na. ꯑꯩꯒꯤ ꯁꯨꯝꯕ ꯌꯥꯜꯂ ꯂꯩꯕꯁꯤ ꯌꯦꯡꯉꯣꯕ ꯃꯊꯛꯀꯤ ꯐꯦꯟꯗꯤ ꯅꯣꯝꯗꯦꯕ ꯑꯩꯒꯥꯕꯣ ꯍꯦꯄꯤ ꯕꯔꯊꯗꯦ ꯍꯥꯏꯌꯣ ꯍꯦꯄꯤ ꯕꯔꯊꯗꯦ ꯍꯦꯄꯤ ꯕꯔꯊꯗꯦ ꯑꯕꯦꯝꯃꯩꯁꯨ ꯌꯧꯔꯛꯇꯣꯔꯦ ꯀꯣ ꯑꯕꯦꯝꯃꯩꯁꯨ ꯍꯦꯄꯤ ꯕꯔꯊꯗꯦ ꯌꯧꯔꯛꯇꯣꯔꯦ ꯑꯩꯒꯥꯕꯣ ꯑꯦꯛꯁꯔꯁꯥꯏꯁ ꯇꯧꯔꯤ ꯑꯥꯔꯠꯀ꯭ꯋꯦꯛ ꯇꯧꯕꯗꯨ ꯂꯣꯏꯔꯦ ꯍꯥꯏꯕ ꯕꯦꯔꯦ ꯕꯦꯔꯦ ꯍꯥꯏ ꯍꯥꯏꯕ ꯃꯝꯃꯤ ꯍꯣꯏ ꯀꯩꯝ ꯈꯪꯉꯝꯗꯕ ꯕꯦꯔꯦ ꯕꯦꯔꯦ ꯍꯥꯏꯕꯗꯣ ꯍꯧꯖꯤꯛꯀꯤ ꯑꯥꯔꯠꯀ꯭ꯋꯦꯛꯇꯨꯗꯤ ꯑꯩ ꯌꯥꯍꯧ ꯊꯦꯡꯕꯩ ꯀꯣꯛ ꯉꯥꯎꯔꯤꯅꯦꯅ ꯈꯜꯂꯤꯅꯦꯕ ꯑꯗꯨꯒ ꯁꯤꯒꯤ ꯑꯩ ꯁꯤꯗ ꯂꯩꯕ ꯐꯦꯟ ꯁ꯭ꯇꯦꯟ ꯐꯦꯟꯁꯦ ꯁꯤꯁꯦ ꯍꯦꯛꯇ ꯁꯨꯃꯥꯏꯅ ꯐꯦꯔꯦ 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 ꯁꯨꯃꯥꯏꯅ ꯍꯥꯏꯔꯛꯄꯅꯦ ꯅꯪꯉꯣ ꯏꯁꯩ ꯁꯛꯄꯗ ꯎꯏꯖꯣ ꯈꯨꯖꯤꯁꯤꯅ ꯑꯔꯣꯏꯕ ꯅꯠꯇꯦ ꯂꯣꯏꯕ ꯅꯥꯏꯗꯕ ꯉꯥꯊꯔ ꯇꯨꯝꯃꯨꯁꯤ ꯆꯠꯊꯕꯤ ꯁꯤꯗ ꯑꯩ ꯉꯥꯊꯔꯁꯦ ꯋꯥꯔꯦꯕ ꯉꯥꯊꯔ ꯉꯝꯒꯅꯤ ꯊꯋꯥꯏꯁꯨ ꯄꯤꯕ ꯑꯩ ꯕꯖꯥꯔ ꯆꯠꯂꯨꯈꯤꯒꯦ ꯌꯥꯝ ꯄꯣꯁ ꯇꯥꯏ ꯚꯤꯗꯤꯑꯣ ꯅꯝꯃꯦ ꯇꯧꯔꯛꯑꯣ ꯉꯁꯥꯏ ꯈꯨꯕꯥꯛ ꯈꯨꯕꯗꯣ ꯑꯩꯒꯥꯕꯣꯛꯅ ꯇꯧꯔꯒ ꯈꯨꯕꯥꯛ ꯈꯨꯕꯗꯣ ꯇꯧꯔꯛꯑꯣ ꯂꯦꯞꯄꯒ ꯌꯥꯝ ꯍꯩꯔꯤ ꯇꯨ ꯑꯌꯥ ꯂꯦꯞ ꯈꯨꯔꯗꯤ ꯌꯥꯔꯣꯏ ꯐꯝꯃꯒ ꯈꯨ ꯐꯝꯃꯒ ꯇꯨꯝꯃ ꯆꯠꯊꯣꯕꯤ ꯌꯦ ꯍꯩꯔꯦ ꯌꯥꯝꯅ ꯑꯌꯥ ꯌꯥꯝ ꯍꯩꯌꯦ ꯑꯩꯒꯥꯕꯣꯛꯇ ꯑꯃꯨꯛ ꯎꯠꯂꯤꯕ ꯑꯩꯒꯥꯕꯣꯛꯇ ꯑꯃꯨꯛ ꯎꯠꯂꯤꯕ ꯑꯩꯒꯥꯕꯣꯛ ꯑꯩ ꯍꯩꯔꯦ ꯄꯥꯕꯨꯡꯅ ꯅꯍꯥꯟ ꯅꯪꯁꯤ ꯂꯥꯎꯕꯩ ꯇꯥꯏꯞꯇ ꯂꯥꯎꯔꯤꯅꯦ ꯍꯥꯏꯕ ꯌꯦꯡꯉꯛꯇꯕꯩ ꯃꯉꯣꯟꯗ ꯆꯠꯂꯁꯤꯀꯣ ꯑꯗꯨꯗꯤ ꯉꯁꯤꯗꯤ ꯑꯩꯒꯥꯕꯣꯛꯀꯤ ꯕꯔꯊꯗꯦꯅꯤꯅ ꯑꯩꯒꯥꯕꯣꯛꯀꯤ ꯈꯪꯗꯦꯉꯣ ꯕꯔꯊꯗꯦꯅꯤꯅ ꯍꯥꯏꯌꯣ ꯍꯥꯏꯌꯣ ꯑꯩꯈꯣꯏ ꯑꯩꯒꯥꯕꯣꯛꯀꯤ ꯒꯤꯐ ꯂꯩꯕ ꯆꯠꯂꯤ ꯀꯣ ꯑꯗꯨꯒ ꯃꯃꯥꯅ ꯍꯣꯔꯦꯟ ꯑꯩꯒꯥꯕꯣꯛꯀꯤ ꯀꯦꯛ ꯁꯦꯝꯗꯣꯏꯅꯦ ꯀꯦꯛ ꯄꯣꯁ ꯇꯥꯕ ꯀꯦꯛ ꯑꯃ ꯁꯦꯝꯗꯣꯏꯅꯦ ꯈꯪꯕ꯭ꯔꯥ ꯁꯦꯝꯒꯅꯤ ꯁꯦꯝꯒꯅꯤ ꯂꯩꯔꯨꯔꯁꯤꯀꯣ ꯃꯇꯝꯗꯗꯤꯀꯣ ꯑꯗꯨꯃꯥꯏ ꯉꯥꯛꯇ ꯑꯣꯏꯔꯛꯇꯧꯔꯕꯅꯤ ꯃꯥꯛꯁ ꯂꯣꯏ ꯎꯞꯄꯒ ꯂꯩꯗꯧꯔꯅꯤ ꯇꯝ ꯉꯝꯄꯣꯠꯇꯦ ꯁꯤ ꯁꯨꯡꯐꯛ ꯐꯛꯈꯤꯗ꯭ꯔꯗꯤꯀꯣ ꯃꯥꯛꯁꯤ ꯁꯨꯡꯇꯥ ꯊꯥꯗꯣꯛꯑꯣꯏꯗꯣꯏꯅꯤ ꯇꯝꯁꯤꯜꯂꯣ ꯃꯆꯥꯗꯩ ꯄꯤꯛꯏꯉꯩꯗꯩ ꯇꯝꯁꯤꯜꯂꯣ ꯑꯝꯇ ꯂꯥꯎꯊꯣꯛꯎꯗꯅ ꯂꯝꯕꯤ ꯌꯥꯝ ꯆꯤꯜꯂꯤꯀꯣ ꯃꯌꯥꯝ ꯑꯗꯨꯒ ꯑꯩꯈꯣꯏꯅ ꯍꯧꯖꯤꯛ ꯂꯥꯛꯏꯕ ꯃꯐꯝꯁꯦ ꯀꯛꯋꯥꯗꯅꯦꯕ ꯑꯩꯒꯤ ꯋꯥꯔꯛꯁꯥꯏꯠꯁꯨ ꯅꯛꯅꯔꯦ ꯑꯗꯨꯅ ꯑꯩ ꯋꯥꯔꯛꯁꯥꯏꯠꯁꯨ ꯆꯠꯄ ꯑꯣꯏꯅ ꯃꯈꯣꯏ ꯑꯅꯤꯁꯨ ꯋꯥꯔꯛꯁꯥꯏꯠꯇ ꯄꯨꯕꯤꯕ ꯑꯣꯏꯅ ꯇꯧꯔꯒ ꯍꯧꯖꯤꯛꯀꯤ ꯒꯤꯐ ꯂꯩꯐꯝꯁꯦ ꯁꯤꯗꯩꯁꯤꯗ ꯂꯥꯛꯏꯅꯦꯕ ꯏꯃꯥ ꯐꯖꯕꯤ ꯍꯦꯟꯂꯨꯝ ꯑꯅ ꯑꯩꯒꯤ ꯃꯃꯥꯡꯒꯤ ꯒꯤꯐ ꯑꯋꯦꯗ ꯁ꯭ꯄꯣꯟꯁꯔ ꯇꯧꯕꯤꯔꯛꯄ ꯗꯨꯀꯥꯟꯗꯣ ꯑꯗꯨꯗ ꯆꯠꯇꯣꯏꯅꯦ ꯑꯗꯨꯒꯤ ꯗꯨꯀꯥꯟꯁꯦ ꯀꯥꯏꯗ ꯂꯩꯒꯦ ꯍꯥꯏꯔ ꯀꯥꯟꯗ ꯉꯁꯥꯏꯒꯤ ꯁꯤꯗꯩꯁꯤꯗ ꯀꯛꯋꯥꯒꯤ ꯄꯨꯂꯤꯁ ꯁ꯭ꯇꯦꯁꯟ ꯂꯩꯕ ꯂꯩꯔꯛꯇꯣ ꯑꯗꯨꯒꯤ ꯂꯩꯔꯛꯇꯨꯗ ꯑꯗꯨꯝ ꯊꯧꯖꯤꯜꯂꯒꯀꯣ ꯗꯨꯀꯥꯟ ꯄꯔꯦꯡ ꯑꯃ ꯂꯩꯕꯅꯦꯕ ꯑꯩꯈꯣꯏ ꯌꯧꯔꯦ ꯍꯧꯖꯤꯛ ꯁꯨꯃꯥꯏꯅ ꯗꯨꯀꯥꯟ ꯁꯨꯃꯥꯏꯅ ꯂꯩ ꯃꯐꯝꯁꯤꯗ ꯑꯁꯣꯝꯗꯩ ꯂꯥꯛꯄꯅꯦꯕ ꯑꯁꯤꯗ ꯂꯩꯔꯨꯔꯁꯤ ꯐꯤ ꯐꯖꯕ ꯌꯥꯝ ꯌꯣꯜꯂꯦꯗꯣ ꯑꯩ ꯀꯩꯝ ꯂꯧꯔꯁꯦ ꯑꯩ ꯑꯁꯤ ꯍꯥꯏꯔꯅꯤ ꯈꯪꯉꯅꯤ ꯑꯩꯁꯨ ꯂꯧꯔꯁꯦ ꯃꯃꯥꯁꯦ ꯑꯩꯅ ꯈꯪꯉꯕꯅꯤ ꯐꯖꯩ ꯁꯤꯗꯤ ꯑꯩꯅ ꯁꯤꯝꯄꯜ ꯈꯪꯉꯕꯅꯤ ꯃꯃꯥꯏꯁꯨ ꯑꯃ ꯂꯩ ꯍꯥꯏꯔꯅꯤ ꯈꯔꯁꯨ ꯈꯦꯠꯅꯕꯅꯦꯕ ꯃꯌꯥꯝꯒ ꯈꯔ ꯁꯤꯅ ꯑꯃꯨꯛ ꯂꯥꯏꯠ ꯑꯣꯏꯔꯒ ꯐꯖꯩ ꯑꯗꯨꯒ ꯁꯤ ꯂꯧꯔꯁꯦ ꯁꯤ ꯐꯖꯕ ꯃꯥꯜꯂꯦ ꯈꯜꯂꯤꯖ ꯃꯥꯏ ꯍꯩꯔꯤꯕ ꯑꯗꯨ ꯄꯥꯝꯃꯕꯣ ꯑꯗꯨ ꯄꯥꯝꯃꯕꯣ ꯃꯥ ꯄꯥꯝꯖꯔ ꯃꯥꯜꯂꯦ ꯑꯗꯨ ꯄꯥꯝꯃꯕꯣ ꯅꯪ ꯆꯥꯎꯝꯗꯤ ꯆꯥꯎꯃꯦ ꯑꯗꯨꯒ ꯆꯍꯤ ꯀꯌꯥ ꯈꯪꯉꯛꯏꯅꯣ ꯆꯍꯤ ꯐꯥꯗ꯭ꯔꯤꯕ ꯌꯥꯝ ꯆꯥꯎꯏꯀꯣ ꯑꯗꯨꯗꯤ ꯊꯥ 9 ꯁꯨꯗꯣꯏꯕ ꯂꯩꯔꯦ ꯂꯣꯏꯔꯦ ꯑꯗꯣ ꯍꯧꯖꯤꯛꯀꯤ ꯗꯨꯀꯥꯟꯗꯣ ꯏꯃꯥ ꯐꯖꯕꯤ ꯍꯦꯟꯂꯨꯝꯒꯤ ꯗꯨꯀꯥꯟꯗꯣ ꯑꯗꯨꯗ ꯂꯩꯍꯧꯔꯤꯕ ꯄꯣꯠ ꯆꯩ ꯃꯌꯥꯝ ꯂꯣꯏ ꯐꯖꯩꯕ ꯃꯌꯥꯝ ꯑꯩꯅ ꯚꯤꯗꯤꯑꯣ ꯃꯇꯦꯛ ꯍꯥꯞꯄꯗꯣ ꯐꯖꯕ ꯃꯌꯥꯝ ꯌꯥꯎꯔꯝꯒꯅꯤ ꯃꯃꯟꯗꯤꯀꯣ
ꯃꯃꯟꯗꯤ reasonably ꯍꯣꯡꯉꯦꯅ ꯑꯩ ꯈꯜꯂꯦ ꯑꯇꯩ ꯃꯌꯥꯝꯗꯒꯤ ꯀꯩ ꯍꯥꯏꯅꯤ ꯃꯌꯥꯝ ꯑꯇꯩ ꯁꯣꯔꯨꯝ ꯃꯌꯥꯝ ꯂꯩꯗꯅ ꯃꯅꯤꯄꯨꯔꯒꯤ ꯑꯗꯨꯝꯕ ꯃꯌꯥꯝꯗꯩꯗꯤ ꯀꯥ ꯍꯦꯟꯅ ꯍꯣꯡꯕ ꯃꯥꯜꯂꯦ ꯄꯣꯠꯇꯣ ꯑꯩꯗꯤ ꯁꯣꯝꯗ ꯄꯥꯈꯠꯂꯨꯔꯕꯅꯦꯕ 6,000 ꯇꯥꯔꯅꯤꯅ ꯑꯗꯨꯒꯨꯝꯕ ꯈꯟꯕꯤꯗ ꯋꯥꯅꯦ 3,000 ꯇꯥꯔꯗꯣꯏꯔꯥ ꯑꯅꯤꯔꯣꯝꯗ ꯂꯥꯛꯑꯅꯤ ꯑꯩꯅ ꯅꯣꯏ ꯐꯤ ꯃꯁꯛꯇꯨꯕꯨꯗꯤ ꯈꯪꯗ꯭ꯔꯦꯕ ꯂꯨꯄꯥ 2,200 ꯈꯛ ꯇꯥꯏꯌꯦꯕ ꯐꯤ 2 ꯂꯧꯕꯗ ꯑꯩ ꯍꯔꯥꯎꯋꯦ ꯑꯁꯤꯗꯩ ꯇꯔꯕꯨꯁꯁꯦ ꯑꯁꯤꯁꯤꯅ ꯇꯧꯔꯒ ꯍꯣꯔꯦꯟ ꯀꯦꯛ ꯁꯦꯝꯅꯤꯌꯦ ꯑꯩꯈꯣꯏ ꯃꯥꯁꯇꯔ ꯁꯦꯐꯁꯤꯅ ꯇꯔꯕꯨꯁ ꯁ꯭ꯋꯥꯏꯗꯩ ꯂꯩꯔꯦ ꯂꯨꯄꯥ ꯅꯍꯥꯟꯒꯤꯗꯨꯒ ꯆꯞ ꯃꯥꯟꯅꯩ ꯃꯃꯜ ꯀꯦꯖꯤꯗ ꯂꯨꯄꯥ 50 ꯑꯇꯩ ꯂꯝꯗꯗꯤ ꯍꯣꯡꯉꯦ ꯍꯥꯏ ꯑꯗꯣ ꯃꯅꯤꯄꯨꯔꯗꯗꯤ ꯀꯦꯖꯤꯗ ꯂꯨꯄꯥ 50ꯗꯁꯨ ꯌꯣꯟꯅꯔꯤ ꯑꯗꯣ ꯑꯩꯈꯣꯏ ꯃꯤ ꯀꯩꯅꯣ ꯆꯥ ꯌꯥꯗꯦꯕ ꯑꯇꯣꯞꯄ ꯑꯩꯈꯣꯏꯒꯤ ꯀꯦꯛ ꯑꯩꯈꯣꯏ ꯗꯨꯀꯥꯟꯗ ꯐꯪꯕꯈꯩꯗꯣ ꯆꯥ ꯌꯥꯗꯦꯕ ꯑꯗꯨꯅ ꯇꯔꯕꯨꯁꯅ ꯑꯣꯏꯅ ꯀꯦꯛ ꯁꯦꯝꯃꯒ ꯕꯔꯊꯗꯦ ꯀꯛꯇꯣꯏꯅꯦ ꯃꯣꯏ ꯊꯅꯝꯃꯦ ꯑꯩ ꯑꯃꯨꯛ ꯆꯠꯂꯅꯤ ꯑꯗꯣ ꯀꯦꯃꯦꯔꯥꯁꯦ ꯆꯤꯡꯅꯦ ꯚꯤꯗꯤꯑꯣ ꯑꯣꯏꯅ ꯄꯤꯔꯝꯃꯒꯦ ꯃꯥꯅ ꯀꯩ ꯀꯦꯃꯦꯔꯥ ꯁꯦꯝꯕ ꯀꯩꯀꯥ ꯑꯕꯦꯝꯃ ꯇꯨꯝꯈꯔꯦ ꯑꯗꯨꯒ ꯁꯤ ꯁꯦꯝꯕ ꯍꯧꯗꯣꯔꯤ ꯃꯌꯥꯟꯅꯤ ꯀꯩ ꯌꯦꯟꯖꯥꯡ ꯇꯧꯔꯒꯦ ꯌꯦꯟ ꯂꯩꯔꯛꯑꯦꯕ ꯀꯩꯅꯣ ꯌꯦꯟ ꯂꯩꯔꯛꯑꯦ ꯑꯩ ꯍꯜꯂꯛꯑꯦ ꯍꯥꯏꯕꯅꯤ ꯑꯩ ꯍꯜꯂꯛꯑꯦ ꯍꯥꯏꯔꯒ ꯀꯩ ꯌꯦꯟꯖꯥꯡꯅꯣ ꯁꯤꯅ ꯀꯔꯤ ꯁꯤꯅ ꯑꯍꯥꯎꯕ ꯍꯥꯎꯅꯤ ꯃꯥꯏꯗꯤꯅꯦ ꯌꯦꯡꯒꯦꯔꯥ ꯄꯨꯊꯣꯔꯛꯑꯣꯔꯥ ꯌꯦꯡꯒꯦ ꯍꯥꯞꯆꯟꯗꯣꯏꯅꯤꯅ ꯌꯦꯡꯒꯦ ꯀꯩꯅꯣ ꯑꯗꯨ ꯅꯝꯕꯒ ꯌꯥꯎꯕꯅꯦ ꯂꯩꯔꯦ ꯑꯗꯨꯅꯦ ꯑꯁꯤ ꯅꯪꯉꯔꯣꯏꯗ꯭ꯔꯥꯅ ꯍꯦꯄꯤ ꯕꯥꯔꯗꯦ ꯍꯦꯄꯤ ꯕꯥꯔꯗꯦ ꯈꯨꯊꯥꯁꯦ ꯃꯣꯏꯗꯤ ꯅꯩꯌꯦ ꯁꯣꯝꯗ ꯊꯥꯐꯝꯗꯤ ꯂꯩꯔꯛꯇ꯭ꯔꯕ ꯑꯗꯨꯒꯤ ꯑꯁꯤ ꯑꯃꯨꯛ ꯇꯧꯁꯜꯂꯤꯅꯦꯕ ꯄꯣꯁ ꯇꯥꯔꯦ ꯁꯤꯗꯤ ꯅꯩꯔꯦ ꯀꯩꯅꯣ ꯄꯥꯕꯨꯡ ꯐꯣꯟ ꯇꯧꯔꯛꯑꯣ ꯀꯦꯛ ꯀꯛꯑꯁꯦ ꯍꯥꯏꯔꯣ ꯍꯦꯄꯤ ꯕꯥꯔꯗꯦ ꯀꯦꯛ yun halagri mo ay jalo yun halagri mo ngang mo di trong làm cái có hey Siri asidi mami gi sai ga sile ro hai de ro mami gi happy koi birthday gi cook sile re cook ani thoe amana mami gi tena moro ki ga yaw da ba sina ko myam gi moro ki ga yaw ba ka creative boy mi am lay dui ni happy birthday mấy hana kam aja mấy hana kam mo mấy hana happy birthday to you happy birthday to you happy birthday dear mommy happy birthday to you she's a gift với mày thì rất là cái sẽ tao hana anh làm gì mẹ khai rồi nó hay mà ảo nhá như kia kia đều có lời cha với anh cả nơi mà không à anh đâu mà cút thì em mà hao em này birthday gift hàng aja birthday gift đi 사진을 가져야지 đây là một bài 나 수저 뻔뻔 걷어놓은 거거든. 신혼때 나는 đi 사진을 가져야지 đây là một bài 나 수저 뻔뻔 걷어놓은 거거든. 신혼때 나는 Quay để thấy thấy cái kia thì mà mình đi ra rồi các tầng cỡ rồi quay nuôi ra rồi nhưng mà mình đi ra rất là dạเอาเลยก็อย่าเลยก็ป้าจะหัวเราะนุก็ sao mà hay làm thế này
좀 하오해 하자들 진짜 하오해 si healthy rồi kìa thì đem phở đấy thì già thì bắt đây của tí siêu lấy tàu đấy But cái tao vừa mà tao ôi là chứ thầy. 네 그런가 한가 아무 통바